ngasi lan ngamdraba thawai ahumsuba khudol leijare wari asi taraga wari asina kari oiriba kari thokliba haibado mayam puna yingminarase tanja duda pakpa hoina tongliba hi ado nushit maraktuda honba horakle nushituna leina sitpaduda maikai chumna phajana honba ngamdre makhoi loinamak thawai wanare upai leitaduna amuk honjilakle pakpana laija yenglaga haire laija upai leitre hojikti khulsibu konbiriba ibudau thangjingbu khurumjarase ngasai thawbana haibaduda aisu kaya thawsarudre adunara khangdre laijana matik jabu khoyum laide ibudau thangjingna konba mafam sidani panthoibigi langol tare kilila sanakriba kanade wari kona sarase matamsu thengjilakdore asumna makhoi mayamsu ibudau thangjingbu chena khurumjarakle asomdana thawbaga langlenga tongliba hidu maikai khangdana nushitna puba maikaida chatpa horakle thawba kappa horakle he ibudau thangjing nasu ekhoina kari lan khrabage kai khiba lan khiba yaurabasu amukta dingakpiyo nasu singbu amukta dikanbiyo haina kappa horakle khangda uda leitaba ibudau thangjingna asumna masakti uhandana hairei he taibang oiba animak tarong asidi tambo oiba nangi awaba yengduna kanbiramlage aduga tajau lamket lamhaibi khoyum laibu thoksadabi palem namabu laimakni khandabi chatlamdaigi matamda palem namabu khurumdabi ngasigidi aina thadoklabasu nangi awabadi loidrido nangi punsi jingjel ni joko asumna hairamlaga tarang laifaudu lepkhre nushit adusu tapna nemtharakbaduda mamlamba atiyasu tapna nganthorакle langlendu hikna kaple thawbana yarise khoyum laigi mafamda landaba kana leramgadagene hairambasingdo kaidana tawraga loire kaplanu seba mayamnasu wana ngainaramlani asumna hairaga mayamna leiriba mafamdu tana lai laijana da thawba ibanigi waridi hawbada ngaire panthong yaudana asum loiba tarabra thawbana nang sidi yam henjin mankhre adumaina adum khalladi kamai tawne aishu nanga kainaraga nungaini khanbro yam hena su khanjilunuda mapuna tambu amala kane asumna leptana lakpana mayamna leinariba mafamdu yaurakle pakpana makhoi ani bu yenglaga haire itaw nakhoi ani di ngaurabro somdana mayamdi thawai inu wanare hokari shumun biroye mayamna chatnaba maikaidadi chatradana haujiktagi adumna khalamudi ngahakta thadoknadabada ngahakta unadabada leiba ngamnaroiko laijana mateng pangsilai adune mataw mandana makhoi anise thainagi ahalsingna hainaramba mona singaw lakpa haibado mamanabi amana amuk pangsilai chada sinna chakhomjao yengda sinna mitlawba haidu tarene hairaga mayamdo wawanoi thawbaga langlengadi ikaibana tawfam khangdre thawbana tapna hairei yam haibireda aikhoina mafamdo yaunaba chatpada yauba adum ngamdre nushina puba maikaida chatpa yabasu chatlure asumna hairaga ngasai thokhiba mayamdo thawbana loina tamle warido tarubadagi noklamba mayamdo thawbaga langlengadi yengduna leire langlende ngasaidagi ngangnariba mayamdo amata yaude ungduna adum laikre laijana tapna hairei langlen karisu warunda yumda chatlaga lai phajana tainaba ngamba ama thiraga tawfam thokpado tawraga loire asumna laijana themjinbire pakpana yarise matamsu thengjilakle yum yobadadi mamlani aduna chatlase asumna hainaraga gari dutana lai asumna leptana lakpana magi mayum yoduna kumthana hore langlenga laijagasu thawbaga makhoi anida chatlage hairamlaga chatnakhre makhoina kainakhiba matamdo numidang wairamgi pung 5:30 rom tare langlengi mamadi thawai wabana loire mana chatlamdaida hairamliba mayamduga leitana leiba ngamdre mamanabi laijagi mayumda chatlage khallaga tholakpada laijaga langlenga lakminabado ubada wakhal chaning tare
ꯂꯥꯡꯂꯦꯟꯒꯤ ꯃꯃꯥꯅ ꯂꯥꯎꯗꯨꯅ ꯍꯥꯏꯔꯛꯏ, "ꯅꯈꯣꯏꯕꯨ ꯈꯔꯁꯨ ꯉꯟꯅ ꯍꯜꯂꯛꯄ ꯌꯥꯗ꯭ꯔꯣ? ꯌꯨꯝꯗ ꯑꯍꯜꯁꯤꯡ ꯋꯥꯅꯔꯝꯂꯅꯤ ꯍꯥꯏꯕꯁꯨ ꯈꯜꯂꯨꯅꯤ." ꯂꯥꯡꯂꯦꯟ ꯆꯪꯁꯤꯜꯂꯛꯇꯨꯅ ꯃꯃꯥꯕꯨ ꯀꯣꯜꯂꯒ ꯀꯞꯄꯤ꯫ ꯃꯆꯥꯒꯤ ꯑꯣꯏꯊꯣꯛꯇꯕ ꯃꯇꯧꯗꯨ ꯎꯕꯗ ꯉꯛꯅ ꯃꯆꯥꯒꯤ ꯃꯇꯧꯗꯨ ꯌꯦꯡꯂꯒ ꯆꯦꯠꯅ ꯀꯣꯟꯁꯤꯟꯕꯤꯔꯒ ꯍꯥꯏꯔꯛꯏ, "ꯀꯔꯤꯅꯣ ꯏꯆꯥꯒꯤ ꯃꯑꯣꯡꯁꯤꯕꯣ? ꯏꯃꯥꯅ ꯈꯔ ꯉꯥꯡꯕꯒꯤꯕꯨ ꯑꯗꯨꯝꯅ ꯀꯞꯄ ꯍꯧꯅꯕ꯭ꯔꯣ?" ꯂꯥꯏꯖꯅ, "ꯑꯗꯨꯒꯤ ꯅꯠꯇꯦ ꯏꯃꯥ. ꯌꯨꯝꯗ ꯆꯪꯂꯒ ꯂꯥꯡꯂꯦꯟꯗ ꯐꯖꯅ ꯍꯪꯕꯤꯔꯣ. ꯑꯩꯁꯨ ꯉꯁꯥꯏꯈꯩꯗꯤ ꯀꯩꯁꯨ ꯈꯜꯂꯨꯗꯕꯅꯦ. ꯑꯗꯣ ꯏꯃꯥ, ꯉꯁꯤꯒꯤꯗꯤ ꯊꯦꯡꯂꯕꯅꯤꯅ ꯍꯟꯈ꯭ꯔꯒꯦ ꯑꯩꯁꯨ." ꯍꯥꯏꯔꯝꯂꯒ ꯂꯥꯏꯖꯁꯨ ꯆꯠꯈ꯭ꯔꯦ꯫ ꯂꯥꯡꯂꯦꯟꯁꯨ ꯃꯌꯨꯝꯗ ꯆꯪꯈ꯭ꯔꯦ꯫ ꯑꯁꯣꯝꯗ ꯄꯥꯛꯄꯅ, "ꯀꯩꯗꯧꯔꯒꯦ? ꯉꯁꯥꯏꯗꯒꯤ ꯋꯥ ꯑꯃꯇ ꯉꯥꯡꯗ꯭ꯔꯤꯗꯨꯅ? ꯅꯨꯄꯤꯒ ꯆꯞ ꯃꯥꯟꯅꯩꯍꯦ. ꯂꯥꯏ ꯀꯟꯅ ꯅꯤꯡꯖꯔꯒ ꯂꯣꯏꯔꯦ. ꯇꯧꯐꯝ ꯊꯣꯛꯄꯗꯣ ꯐꯖꯅ ꯇꯧꯈ꯭ꯔꯒ ꯑꯗꯨꯝ ꯌꯥꯔꯅꯤ. ꯑꯗꯣ ꯉꯁꯤꯕꯨ ꯃꯉꯣꯟꯗ ꯐꯣꯡꯗꯣꯛꯈ꯭ꯔꯕꯣ?" ꯊꯧꯕꯅ ꯁꯣꯔ ꯑꯃ ꯁꯥꯡꯅ ꯍꯣꯜꯂꯒ ꯍꯥꯏꯔꯛꯏ, "ꯍꯣꯏ, ꯐꯣꯡꯗꯣꯛꯈ꯭ꯔꯦ ꯏꯇꯥꯎ. ꯑꯗꯣ ꯃꯈꯥ ꯋꯥꯔꯤ ꯀꯣꯟꯅ ꯁꯥꯔꯁꯦ. ꯋꯥꯈꯜ ꯆꯅꯤꯡ ꯇꯥꯅ ꯈꯜꯂꯒ ꯄꯣꯊꯥꯔꯨꯔꯒꯦ. ꯁꯥꯎꯕ ꯌꯥꯗꯦꯀꯣ ꯏꯇꯥꯎ." ꯄꯥꯛꯄꯅ, "ꯁꯥꯎꯗꯦꯗ. ꯑꯩꯁꯨ ꯂꯣꯏꯅ ꯈꯪꯉꯤꯗ. ꯅꯣꯡꯗꯝꯕꯅ ꯀꯔꯤ ꯇꯝꯂꯤꯕ ꯌꯦꯡꯂꯁꯤ ꯏꯇꯥꯎ." ꯑꯁꯨꯝꯅ ꯍꯥꯏꯔꯝꯂꯒ ꯆꯠꯈ꯭ꯔꯦ꯫ ꯊꯧꯕꯁꯨ ꯃꯌꯨꯝ ꯌꯧꯔꯛꯂꯦ꯫ ꯅꯨꯃꯤꯠꯇꯨꯒꯤ ꯅꯨꯃꯤꯗꯥꯡꯗꯨ ꯂꯥꯡꯂꯦꯟ ꯃꯃꯥ ꯃꯆꯥ ꯀꯔꯤ ꯇꯧꯁꯤꯒꯦ ꯍꯥꯏꯅ ꯈꯟꯅꯔꯤꯉꯩ ꯃꯄꯥ ꯁꯨꯕꯣꯜꯁꯨ ꯉꯁꯤꯗꯤ ꯈꯔ ꯉꯟꯅ ꯍꯜꯂꯛꯏ꯫ ꯃꯥꯒꯤ ꯍꯧꯅꯕꯤ ꯃꯃꯥ ꯃꯆꯥꯗ ꯍꯥꯏꯐꯦꯠ ꯌꯦꯡꯂꯝꯂꯒ ꯃꯥꯒꯤ ꯀꯥꯗ ꯆꯪꯈ꯭ꯔꯦ꯫ ꯕꯤꯂꯥꯁꯤꯅꯤꯅ, "ꯃꯣꯏ ꯕꯕꯥ ꯑꯃꯨꯛꯇ ꯇꯥꯕꯤꯈꯣ. ꯋꯥ ꯑꯃꯇ ꯈꯟꯅꯁꯤ." ꯁꯨꯕꯣꯜꯅ, "ꯑꯩꯕꯨ ꯐꯤꯁꯤ ꯒ꯭ꯌꯥꯟ ꯇꯥꯅ ꯑꯃꯨꯛꯇ ꯍꯣꯡꯈꯤꯒꯦꯗꯅ. ꯌꯨꯝꯗ ꯈꯔ ꯉꯟꯅ ꯍꯜꯂꯛꯄꯁꯤꯗꯤ ꯄꯣꯊꯥꯐꯝꯒ ꯈꯪꯗꯦꯍꯦ." ꯑꯁꯤ ꯍꯥꯏꯔꯒ ꯃꯈꯣꯏꯒꯤ ꯃꯅꯥꯛꯇ ꯆꯪꯂꯛꯏ꯫ ꯃꯆꯥꯅꯨꯄꯤꯕꯨ ꯌꯦꯡꯂꯒ, "ꯀꯩꯗꯧꯔꯦ ꯂꯥꯡꯂꯦꯟ? ꯏꯆꯥꯕꯨ ꯅꯁꯥ ꯉꯝꯗ꯭ꯔꯕꯣ?" ꯑꯗꯨꯝꯅ ꯃꯄꯥꯅ ꯍꯥꯏꯔꯛꯄꯗꯨꯗ ꯃꯄꯨꯛꯅꯤꯡ ꯅꯨꯡꯁꯤꯔꯗꯨꯅ ꯃꯄꯥꯕꯨ ꯀꯣꯜꯂꯒ ꯀꯞꯇꯨꯅ ꯂꯩꯈ꯭ꯔꯦ꯫ ꯁꯨꯕꯣꯜ ꯇꯧꯐꯝ ꯈꯪꯗꯅ ꯕꯤꯂꯥꯁꯤꯅꯤꯕꯨ ꯌꯦꯡꯂꯒ, "ꯃꯃꯥ, ꯉꯁꯤ ꯏꯆꯥꯒꯤ ꯃꯑꯣꯡꯁꯤ ꯀꯔꯤꯅꯣ? ꯑꯃꯨꯛꯇ ꯍꯥꯏꯌꯨ." ꯕꯤꯂꯥꯁꯤꯅꯤꯅ ꯉꯁꯤ ꯃꯆꯥꯅꯨꯄꯤꯗ ꯊꯣꯛꯈ꯭ꯔꯤꯕ ꯄꯨꯝꯕ ꯑꯃꯠꯇ ꯆꯤꯊꯗꯅ ꯂꯣꯏꯅ ꯇꯝꯂꯦ꯫ ꯋꯥꯔꯤꯗꯣ ꯇꯥꯕꯗ ꯁꯨꯕꯣꯜ ꯅꯣꯛꯂꯗꯨꯅ ꯍꯥꯏꯔꯛꯏ, "ꯑꯗꯨꯒꯤ ꯑꯣꯏꯔꯦꯀꯣ. ꯑꯩ ꯋꯥ ꯍꯥꯏꯒꯦꯁꯦ ꯃꯨꯟꯅ ꯇꯥꯎ. ꯅꯈꯣꯏꯅ ꯀꯤꯅ ꯋꯥꯈꯜꯗ ꯍꯦꯟꯖꯤꯟꯅ ꯈꯟꯖꯤꯟꯕꯗꯒꯤ ꯂꯥꯏꯅ ꯍꯥꯏꯔꯛꯄꯒꯨꯝ ꯇꯥꯕ ꯑꯣꯏꯔꯨꯅꯤ. ꯂꯥꯏꯅꯕꯨ ꯃꯤꯒ ꯋꯥꯔꯤ ꯁꯥꯟꯅꯕ ꯌꯥꯕ ꯍꯧꯅꯗꯦ. ꯍꯣꯏ, ꯊꯥꯏꯅꯒꯤ ꯃꯥꯏꯆꯧ ꯀꯌꯥꯗꯤ ꯉꯝꯈꯤ ꯍꯥꯏꯅꯩ. ꯑꯗꯨꯁꯨ ꯋꯥꯔꯤ ꯑꯣꯏꯅ ꯇꯥꯕꯅꯤ. ꯑꯗꯨꯗꯁꯨ ꯅꯠꯇꯦ. ꯁꯣꯔꯥꯔꯦꯜꯁꯤꯕꯨ ꯍꯅꯨꯕꯤꯅ ꯁꯨꯛꯅ ꯏꯟꯈꯠꯈꯤꯕꯗꯒꯤ ꯋꯥꯡꯈꯠꯈꯤꯕꯅꯤ ꯍꯥꯏꯅꯔꯤꯕꯁꯤꯕꯨ ꯑꯣꯏꯕ ꯌꯥꯒꯗ꯭ꯔꯅꯦ? ꯂꯥꯏꯁꯤ ꯂꯩꯇꯕꯗꯤ ꯅꯠꯇꯦ. ꯃꯈꯣꯏꯒꯤ ꯃꯇꯤꯛ ꯃꯌꯥꯏ ꯍꯦꯟꯒꯠꯅꯕ ꯍꯥꯏꯕꯗ ꯑꯣꯏꯔꯣꯏꯗꯕ ꯀꯌా ꯑꯃꯁꯨ ꯌꯥꯎꯔꯤꯕꯅꯤ." ꯕꯤꯂꯥꯁꯤꯅꯤꯅ, "ꯃꯣꯏꯕ ꯈꯣꯏꯔꯨꯝ ꯂꯥꯏꯕꯨ ꯑꯩꯈꯣꯏꯅ ꯃꯁꯛ ꯎꯗ꯭ꯔꯤ ꯍꯥꯏꯗꯨꯅ ꯇꯤꯟꯈꯦꯠ ꯂꯥꯏꯈꯦꯠꯄ ꯃꯥꯟꯕ ꯋꯥꯁꯤꯡꯗꯣ ꯇꯥꯅꯤꯡꯗꯦꯗ. ꯃꯤꯅ ꯍꯥꯏꯕꯗ ꯇꯥꯔꯒ ꯏꯁꯥꯅ ꯈꯪꯗ꯭ꯔꯤꯕ ꯀꯌꯥꯕꯨ ꯑꯣꯏꯊꯣꯛꯂꯣꯏ ꯈꯟꯕꯗꯤ ꯂꯥꯟꯒꯅꯤ. ꯃꯣꯏꯕꯥꯒꯨꯝꯕ ꯀꯌꯥꯅ ꯑꯩꯈꯣꯏꯅ ꯋꯥꯔꯤꯕꯁꯤ ꯂꯥꯏ ꯃꯥꯅꯅꯤ, ꯃꯥ ꯂꯩꯔꯨꯕꯒꯤ ꯀꯥꯟꯅꯗ꯭ꯔꯦ ꯍꯥꯏꯗꯨꯅ ꯊꯨꯒꯥꯏꯕ ꯂꯪꯊꯣꯛꯄ ꯀꯌꯥ ꯇꯧꯔꯨꯕꯗꯒꯤ ꯉꯥꯎꯆꯠꯅꯗꯨꯅ ꯂꯩꯕ, ꯁꯤꯐꯝ ꯅꯥꯐꯝ ꯈꯪꯗꯅ ꯁꯤꯕ ꯌꯥꯎꯅꯔꯤꯕꯁꯤꯗꯤ." ꯁꯨꯕꯣꯜꯅ, "ꯃꯃꯥ, ꯑꯗꯨꯗꯤ ꯃꯈꯣꯏꯒꯤ ꯂꯥꯏꯕꯛꯇ ꯅꯣꯡꯗꯝꯕꯅ ꯇꯝꯂꯝꯂꯕꯅꯤ. ꯂꯥꯏ ꯐꯖꯅ ꯅꯤꯡꯕ ꯃꯤꯁꯨ ꯃꯇꯝ ꯌꯧꯔꯛꯂꯗꯤ ꯑꯗꯨꯝ ꯁꯤꯈꯤ. ꯁꯤꯕ ꯅꯥꯏꯗꯕ ꯃꯤꯕꯨ ꯀꯅꯥ ꯂꯩꯒꯦꯅꯦ?" ꯕꯤꯂꯥꯁꯤꯅꯤꯅ, "ꯑꯗꯨꯗꯤ ꯍꯥꯏꯗꯦꯗꯅ. ꯑꯩꯁꯨ ꯂꯥꯏꯕꯛꯇ ꯄꯨꯟꯁꯤ ꯇꯦꯜꯂꯨ ꯍꯥꯏꯅ ꯇꯝꯕ ꯀꯌꯥ ꯄꯨꯟꯁꯤ ꯅꯤꯖꯔꯒ ꯑꯗꯨꯝ ꯍꯤꯡꯅꯔꯤ꯫ ꯋꯥꯔꯤꯕꯁꯤꯡꯗꯣ ꯂꯥꯏꯅꯤꯡꯊꯧ ꯁꯅꯥꯃꯍꯤ ꯈꯨꯕꯝꯗ ꯂꯥꯠꯄ ꯂꯥꯏꯅꯤꯡꯊꯧꯗꯤ ꯀꯧꯁꯤꯟꯗꯕ. ꯃꯈꯣꯏꯅ ꯈꯜꯂꯤꯕꯨ ꯈꯨꯕꯝ ꯊꯝꯂꯗꯤ ꯑꯗꯨꯝ ꯆꯪꯖꯔꯅꯤ ꯑꯁꯤꯅꯤꯅꯦ. ꯄꯔꯤꯡ ꯆꯨꯝꯅ ꯀꯧꯔꯒꯗꯕꯨ ꯀꯔꯤꯒꯤ ꯆꯪꯂꯣꯏꯗꯧꯔꯤꯅꯣ? ꯑꯩꯈꯣꯏꯒꯤ ꯃꯩꯇꯩꯒꯤ ꯌꯨꯝꯊꯣꯡ ꯈꯨꯗꯤꯡꯗ ꯂꯥꯏꯅꯤꯡꯊꯧꯒꯤ ꯁꯅꯥ ꯐꯝꯕꯥꯜ ꯂꯥꯡꯗꯨꯅ ꯂꯩꯕ ꯌꯨꯝꯕꯨꯗꯤ ꯂꯩꯇꯕꯅ ꯃꯁꯤꯡ ꯍꯦꯟꯕꯒꯤꯅꯤ. ꯃꯁꯤꯁꯨ ꯃꯣꯏꯕꯥꯁꯨ ꯈꯪꯕꯤꯔꯤꯕꯅꯤ." ꯁꯨꯕꯣꯜꯅ, "ꯅꯪꯅ ꯍꯥꯏꯕꯗꯣ ꯌꯥꯔꯦ. ꯐꯝꯕꯥꯜꯗꯤ ꯀꯔꯤꯒꯤ ꯂꯥꯡꯗꯧꯔꯤꯕ? ꯑꯩꯅ ꯎꯔꯛꯄ ꯑꯌꯥꯝꯕ ꯀꯅꯥꯁꯨ ꯂꯥꯡꯅꯗꯦ. ꯃꯁꯤꯁꯨ ꯑꯩꯅ ꯂꯥꯟꯕꯅꯦ ꯍꯥꯏꯗꯣꯔꯤꯕ꯭ꯔꯥ?" ꯕꯤꯂꯥꯁꯤꯅꯤ, "ꯂꯥꯏ ꯄꯨꯝꯅꯃꯛꯇꯒꯤ ꯂꯥꯏꯅꯤꯡꯊꯧ ꯑꯣꯏꯕꯗꯨꯅꯕꯨ ꯂꯥꯏꯅꯤꯡꯊꯧ ꯍꯥꯏꯔꯤꯕꯅꯤ. ꯑꯗꯨ ꯃꯉꯥꯏ. ꯌꯨꯝ ꯈꯛꯇꯪ ꯂꯩꯔꯒ ꯐꯝꯐꯝ ꯍꯤꯞꯐꯝ ꯂꯩꯇꯕ ꯌꯥꯕ꯭ꯔꯣ? ꯄꯔꯤꯡ ꯆꯨꯝꯗꯕꯁꯤꯡꯗꯨꯅꯤ ꯋꯥꯔꯤꯕꯗꯣ." ꯁꯨꯕꯣꯜꯅ, "ꯐꯔꯦ ꯐꯔꯦ.
ꯅꯈꯣꯏꯅ ꯆꯨꯝꯖꯔꯣ. ꯂꯥꯡꯂꯦꯟ, ꯀꯔꯤꯁꯨ ꯋꯥꯔꯨꯅꯨꯗ. ꯅꯃꯥꯒꯅꯦ ꯑꯌꯨꯛ ꯉꯟꯇꯥ ꯃꯥꯏꯕ ꯃꯪꯂꯦꯝꯖꯥꯎ ꯍꯣꯏꯗ ꯆꯠꯂꯨꯔꯣ. ꯉꯁꯤꯗꯤ ꯏꯆꯥꯁꯨ ꯋꯥꯔꯝꯂꯅꯤ, ꯇꯨꯝꯖꯔꯨꯔꯣ. ꯑꯁꯨꯝꯅ ꯍꯥꯏꯔꯒ ꯃꯈꯣꯏ ꯇꯨꯝꯕ ꯆꯪꯂꯛꯈ꯭ꯔꯦ. ꯑꯁꯣꯝꯗ ꯊꯧꯕ ꯇꯨꯝꯕ ꯆꯪꯂꯒꯦ ꯍꯥꯏꯗꯨꯅ ꯇꯧꯔꯤ. ꯑꯗꯨꯕꯨ ꯇꯨꯝꯊꯕ ꯌꯥꯗꯅ ꯉꯁꯥꯏ ꯊꯣꯛꯈꯤꯕ ꯃꯌꯥꯝꯗꯣ ꯃꯊꯪ ꯃꯊꯪ ꯅꯤꯡꯁꯤꯡꯗꯨꯅ ꯂꯩ. ꯑꯁꯨꯝꯅ ꯂꯩꯕꯗꯒꯤ ꯃꯥꯁꯨ ꯋꯥꯔꯗꯨꯅ ꯇꯨꯝꯊꯈ꯭ꯔꯦ. ꯂꯥꯡꯂꯦꯟ, ꯊꯧꯕꯒꯤ ꯃꯪꯗ ꯂꯥꯛꯂꯒ, ꯗꯥ ꯊꯧꯕ, ꯅꯪꯗꯤ ꯑꯩꯒꯤ ꯑꯋꯥꯕꯁꯤ ꯎꯕꯤꯗꯅ ꯅꯨꯡꯉꯥꯏꯅ ꯇꯨꯝꯂꯦꯀꯣ. ꯑꯩꯕꯨ ꯃꯇꯝ ꯈꯔꯗꯗꯤ ꯍꯤꯡꯅꯤꯡꯈ꯭ꯔꯦꯗꯀꯣ. ꯑꯩ ꯂꯩꯇ꯭ꯔꯒ ꯗꯥ ꯊꯧꯕꯗꯤ ꯋꯥꯍꯧꯔꯅꯤꯀꯣ. ꯑꯁꯨꯝꯅ ꯍꯥꯏꯔꯒ ꯍꯤꯛꯅ ꯍꯤꯛꯅ ꯀꯞꯂꯤ. ꯊꯧꯕ ꯂꯥꯡꯂꯦꯟꯕꯨ ꯌꯦꯡꯂꯒ, ꯀꯔꯤꯅꯣ ꯅꯪꯅ ꯍꯥꯏꯔꯤꯗꯨꯕꯣ? ꯅꯪꯒꯤꯗꯃꯛ ꯑꯩ ꯂꯩꯔꯤꯕꯁꯤꯗꯤ. ꯑꯩꯁꯨ ꯑꯉꯝꯕ ꯃꯇꯦꯡ ꯄꯥꯡꯒꯅꯤ. ꯏꯅꯥꯛꯁꯤꯗ ꯆꯪꯂꯛꯎ. ꯀꯔꯤꯒꯤ ꯂꯥꯞꯅ ꯂꯩꯔꯤꯅꯣ? ꯑꯁꯨꯝꯅ ꯍꯥꯏꯔꯒ ꯂꯥꯡꯂꯦꯟꯒꯤ ꯃꯈꯨꯠ ꯑꯗꯨ ꯄꯥꯏꯒꯦ ꯍꯦꯛ ꯇꯧꯕꯗ ꯃꯃꯤꯠ ꯃꯅꯥ ꯌꯥꯎꯗꯕ, ꯃꯃꯥꯏ ꯅꯥꯀꯜ ꯑꯃ ꯃꯩꯅ ꯃꯆꯦꯠ ꯃꯆꯦꯠ ꯀꯥꯔꯕ ꯁꯝꯂꯥꯡꯗꯨꯅ ꯂꯩꯕꯥꯛꯇ ꯁꯣꯔꯣ ꯁꯣꯔꯣ ꯆꯤꯡꯂꯒ ꯃꯌꯥꯗꯨꯗꯒꯤ ꯏꯈꯦꯡꯇꯅ ꯑꯣꯔꯣ ꯑꯣꯔꯣ ꯇꯥꯔꯕꯤ ꯅꯨꯄꯤꯗꯨꯅ ꯑꯁꯨꯝꯅ ꯂꯥꯎꯔꯛꯏ. ꯍꯦ ꯇꯥꯏꯕꯪ, ꯅꯪꯕꯨ ꯑꯩꯅ ꯄꯨꯒꯦ ꯇꯧꯔꯒ ꯀꯔꯤꯒꯤ ꯈꯥꯝꯂꯤꯕꯅꯣ? ꯅꯪꯁꯨ ꯃꯪ ꯂꯩꯕꯥꯛꯇ ꯆꯠꯅꯤꯡꯂꯕ꯭ꯔꯥ? ꯊꯥꯗꯣꯛꯎꯁꯦ. ꯑꯩꯒꯤ ꯏꯊꯧꯗ ꯌꯦꯠꯀꯅꯨ. ꯑꯁꯨꯝꯅ ꯃꯥꯒꯤ ꯋꯥꯉꯥꯡ ꯈꯨꯗꯤꯡ ꯏꯈꯦꯡ ꯑꯣꯔꯣ ꯑꯣꯔꯣ ꯆꯦꯟꯊꯔꯤ. ꯇꯧꯔꯤꯕ ꯃꯇꯧꯗꯨ ꯎꯕꯗ ꯊꯧꯕ ꯈꯪꯄ꯭ꯔꯦꯛ ꯈꯪꯅ ꯃꯈꯨꯠ ꯑꯗꯨ ꯁꯠꯇꯣꯛꯂꯒ ꯋꯥ ꯉꯥꯡꯕ ꯉꯝꯗꯅ ꯂꯩꯔꯤ. ꯇꯥꯟꯖꯥꯗꯨꯗ ꯃꯤꯀꯞ ꯈꯪꯊꯣꯛ ꯊꯣꯛꯂꯛꯏ. ꯃꯇꯥꯡ ꯑꯁꯤꯗ ꯉꯁꯤꯒꯤ ꯇꯥꯡꯀꯛ ꯂꯣꯏꯖꯔꯦ. ꯃꯊꯪꯒꯤ ꯇꯥꯡꯀꯛꯇ ꯂꯥꯡꯂꯦꯟ ꯀꯔꯤ ꯑꯣꯏꯈꯤꯕ, ꯃꯥꯏꯕꯒꯤ ꯃꯅꯥꯛꯇ ꯆꯠꯈꯤꯕ꯭ꯔꯥ, ꯀꯔꯤ ꯑꯣꯏꯔꯛꯄ ꯌꯥꯏ ꯍꯥꯏꯕꯗꯣ ꯉꯥꯏꯃꯤꯟꯅꯔꯁꯤ. ꯀꯥꯟꯅꯒꯗꯕ ꯄꯥꯎꯇꯥꯛ ꯄꯤꯕꯤꯔꯛꯄꯁꯤꯡꯕꯨ ꯇꯧꯕꯤꯃꯜ ꯈꯪꯕ ꯎꯠꯆꯒꯅꯤ. ꯂꯦꯝꯅ ꯃꯥꯡꯍꯟꯖꯔꯣꯏ. ꯑꯗꯣꯝꯒꯤ ꯁꯦꯕꯥ ꯃꯇꯝ ꯁꯥꯡꯅ ꯐꯪꯕ ꯉꯝꯕ ꯑꯣꯏꯖꯒꯦ. ꯃꯌꯥꯝꯁꯨ ꯄꯨꯟꯁꯤ ꯅꯨꯡꯁꯥꯡꯕ ꯑꯣꯏꯕꯤꯌꯨ.